Meet my friend, ꯑꯆꯧꯕ꯫ Hello, how do you do? ꯑꯩ ꯃꯩꯇꯩꯅꯦ, ꯋꯥꯉꯨꯗꯒꯤ꯫ ꯁꯥꯔ, ꯁꯤ ꯄꯨꯔꯁꯤ꯫ ꯁꯥꯔ, ꯉꯁꯤ ꯆꯠꯄꯤꯕ ꯇꯥꯔꯕ꯭ꯔꯣ? ꯉꯁꯤ ꯆꯠꯄ ꯇꯥꯔꯦ꯫ ꯁꯥꯔꯒꯤ ꯑꯋꯥꯠ ꯑꯄꯥ ꯀꯔꯤ ꯀꯔꯤ ꯂꯩꯕꯤ? ꯊꯣꯏꯗꯣꯛꯄ ꯂꯩꯇ꯭ꯔꯦꯗ꯫ ꯆꯠꯂꯨꯈꯤꯒꯦ꯫ ꯐꯅꯤ, ꯐꯅꯤ꯫ ꯁꯤꯁꯇꯔ, ꯀꯩꯅꯣꯝꯇ꯫ ꯀꯔꯤ? ꯑꯩꯁꯨ ꯗ꯭ꯔꯤꯞꯁꯤꯡꯗ ꯌꯥꯝ ꯄꯤꯔꯝꯃꯣ꯫ ꯅꯨꯡꯁꯤꯅꯕꯗꯤꯅꯦ, ꯅꯪꯒ ꯑꯗꯨꯝ ꯅꯨꯡꯁꯤꯅꯖꯧ꯫ ꯍꯌꯦꯡ ꯂꯧꯗꯦ, ꯑꯩ ꯂꯧꯅꯤꯍꯦ꯫ A few moments later. ꯑꯩꯒꯤꯁꯨ ꯅꯨꯡꯁꯤꯅꯕ ꯂꯩꯖꯩ꯫ ꯊꯥꯗꯣꯛꯑꯣ! ꯂꯩꯔꯕꯗꯤ ꯇꯣꯛꯅꯕ ꯇꯥꯔꯦꯗꯅ꯫ ꯍꯧꯖꯤꯛꯇꯤ ꯑꯩꯒꯤ ꯑꯣꯏꯔꯦ ꯀꯩꯅꯣ꯫ ꯅꯨꯄꯤ ꯐꯪꯍꯧꯗ꯭ꯔꯁꯨ ꯀꯥꯏꯅꯅꯕ ꯁꯤꯟꯕꯗꯤ ꯑꯩꯁꯨ ꯍꯩ꯫ ꯇꯥꯏꯅꯧꯁꯥ, ꯀꯖꯤꯟꯁꯦ ꯄꯥꯝꯃꯦꯕ, ꯍꯥꯏꯕꯤꯌꯣꯕ꯫ ꯈꯨꯅꯤꯡꯁꯤꯅ ꯂꯦꯡꯁꯤꯜꯂꯛꯇꯅ ꯁꯣꯝꯗ ꯍꯤꯟꯁꯥꯞ ꯆꯦꯟꯅꯕꯒꯤ ꯃꯊꯥ ꯁꯥ ꯂꯩ ꯀꯥꯟꯁꯤꯗ꯫ ꯑꯪꯀꯜꯒꯤ ꯕꯥꯔꯗꯦꯔꯣ? ꯀꯥꯏꯗꯤ ꯕꯥꯔꯗꯦꯅꯣꯗ? ꯏꯄꯣꯛ ꯅꯨꯃꯤꯠꯄꯨ ꯈꯪꯗꯦ꯫ ꯆꯥꯁꯜꯂꯨ, ꯆꯥꯁꯜꯂꯨ꯫ ꯁꯣꯜꯂꯛꯄꯅꯤ꯫ ꯅꯪꯅ ꯆꯥꯕꯗ ꯍꯥꯏ ꯂꯩ꯫ ꯑꯦ, ꯔꯦꯁꯇꯨꯔꯦꯟꯁꯤꯕꯨ ꯆꯥꯐꯝ ꯅꯠꯇ꯭ꯔꯗꯤ ꯀꯩ ꯇꯧꯐꯝꯅꯣ? ꯁꯣꯝꯒꯤ ꯃꯤꯡꯗꯤ? ꯊꯥꯕꯂꯩ ꯀꯧꯋꯦ꯫ ꯑꯗꯣ ꯊꯤꯟꯖꯔꯝꯃꯣ ꯍꯥꯏꯕ꯭ꯔꯣ? ꯇꯥꯃꯣꯅ ꯁꯪꯕꯤꯔꯒꯗꯤ꯫ ꯌꯥꯅꯤ, ꯍꯦꯛꯇ ꯀꯥꯈꯠꯄꯤꯔꯛꯑꯣ꯫ ꯉꯥꯏꯈꯣ꯫ ꯅꯪꯅ ꯑꯩꯒꯤ ꯃꯤꯡ ꯐꯥꯎꯕ ꯍꯪꯉꯝꯗꯅ ꯆꯠꯀꯦ ꯇꯧꯔꯤꯁꯦ ꯀꯩꯒꯤꯅꯣ? ꯃꯤꯡꯕꯨ ꯀꯔꯤ ꯀꯧꯕꯤꯒꯦ? ꯅꯪꯗꯤ ꯅꯨꯄꯥ ꯅꯠꯇꯦ꯫ ꯇꯁꯦꯡꯅ ꯅꯨꯄꯥ ꯅꯠꯇꯦ꯫ ꯊꯧꯅꯥ ꯌꯥꯎꯗꯕ ꯃꯤꯁꯛꯅꯤ꯫ ꯑꯩ ꯅꯪꯕꯨ ꯇꯨꯀꯠꯆꯩ꯫ ꯅꯪ ꯗꯣꯛꯇꯔ ꯑꯣꯏꯔꯐꯥꯎ ꯅꯪꯒꯤ ꯐꯦꯁꯟ ꯑꯗꯨꯃꯥꯏꯅ ꯑꯗꯨꯝ ꯇꯧꯗꯣꯏꯔꯣ? ꯑꯩꯗꯤ ꯗꯣꯛꯇꯔ ꯑꯣꯏꯔꯁꯨ ꯌꯣꯒꯤ ꯗꯣꯛꯇꯔ ꯑꯣꯏꯗꯣꯏꯅꯤ꯫ ꯑꯩ ꯅꯪꯒꯤ ꯀꯩꯅꯣꯝꯇꯪꯗꯤ ꯂꯩꯔꯝꯒꯦ꯫ ꯅꯪ ꯀꯩ ꯀꯩ ꯆꯥꯅꯤꯡ? ꯅꯪ ꯑꯥꯏꯁ ꯀ꯭ꯔꯤꯝ ꯆꯥꯅꯤꯡꯕ꯭ꯔꯥ? ꯅꯣꯏꯒꯤ ꯇꯦꯡꯀꯣꯠꯀꯤꯗꯨ ꯂꯩꯌꯨꯔꯥ? ꯅꯠꯇ꯭ꯔꯒ ꯁꯥꯔꯩꯒꯤ ꯃꯔꯩ ꯃꯔꯩꯒ ꯇꯥꯕꯗꯣ ꯑꯗꯨ ꯑꯣꯏꯅ ꯂꯩꯕꯤꯌꯨꯔꯥ? ꯅꯣꯏ ꯁꯤꯗ ꯍꯦꯔꯣ ꯑꯃ ꯂꯩꯁꯤ ꯀꯗꯥꯏꯅꯣ? ꯇꯥꯃꯣ, ꯀꯔꯤ ꯄꯥꯎꯗꯅꯣ ꯁꯤ? ꯑꯩꯈꯣꯏ ꯁꯤꯗꯗꯤ ꯍꯦꯔꯣ ꯁꯦꯀꯦꯟꯗꯤ ꯁꯦꯝꯗꯦ꯫ ꯍꯦꯔꯣ ꯁꯥꯏꯀꯜ ꯍꯥꯏꯕ ꯅꯠꯇꯦ, ꯊꯧꯅꯥ ꯐꯕ ꯅꯨꯄꯥꯗꯨ ꯀꯗꯥꯏꯅꯣ ꯍꯥꯏꯕꯅꯦ꯫ ꯑꯩꯗꯤ ꯊꯧꯅꯥ ꯐꯕ ꯅꯨꯄꯥ ꯅꯠꯇꯦ, ꯊꯧꯅꯥ ꯐꯠꯇꯕ ꯅꯨꯄꯥꯅꯦ꯫ ꯐꯔꯦ ꯐꯔꯦ, ꯑꯗꯨꯗꯤ ꯅꯪꯁꯨ ꯑꯁꯤꯕꯁꯤꯡꯒꯤ ꯂꯩꯕꯥꯛꯇ ꯑꯦꯗꯤꯇꯔ ꯑꯣꯏꯔꯨꯅꯕ ꯅꯪ ꯌꯥꯝ ꯊꯨꯅ ꯊꯥꯕꯤꯔꯒꯦꯀꯣ꯫ ꯊꯥꯕꯤꯔꯒꯦ, ꯊꯥꯕꯤꯔꯒꯦ꯫ ꯎꯏ, ꯑꯃꯗꯨꯅ ꯁꯦꯠꯂꯤꯕ ꯗ꯭ꯔꯦꯁꯇꯨ ꯐꯖꯩ ꯍꯥꯏꯌꯨꯅꯦ꯫ ꯍꯥꯏꯖꯤꯜꯂꯨꯅꯦ꯫ ꯃꯥꯏ ꯗ꯭ꯔꯦꯁꯁꯦ ꯌꯥꯝ ꯐꯖꯩ꯫ ꯍꯩ, ꯀꯅꯥ ꯀꯅꯥꯅꯣ? ꯅꯃꯤꯡ ꯀꯩ ꯀꯧꯋꯦ? ꯇꯣꯝꯕ ꯀꯧꯋꯦ꯫ ꯇꯣꯝꯕ꯫